ꯂꯩꯈꯤꯗ꯭ꯔꯕ ꯑꯍꯜ ꯏꯕꯨꯡꯉꯣ ꯋꯥꯡꯈꯦꯝꯆꯥ ꯆꯤꯡꯇꯝꯂꯦꯟꯒꯤ ꯌꯥꯏꯄꯤ ꯊꯋꯥꯏ ꯃꯤꯔꯦꯜꯅ ꯇꯦꯡꯄꯥꯜꯄ ꯃꯄꯨ ꯃꯍꯥꯛꯀꯤ ꯃꯐꯝꯗ ꯃꯇꯝ ꯈꯔ ꯏꯪꯅ ꯆꯤꯛꯅ ꯂꯩꯗꯨꯅ ꯑꯃꯨꯛ ꯍꯟꯅ ꯇꯥꯏꯄꯪꯆꯥ ꯑꯣꯏꯅ ꯂꯥꯡꯑꯣꯟꯕꯤꯔꯛꯇꯨꯅ ꯀꯪꯂꯩ ꯃꯄꯥꯔꯤ ꯑꯊꯧꯕ ꯑꯃ ꯑꯣꯏꯅ ꯑꯩꯈꯣꯏꯒꯤ ꯏꯔꯛꯇ ꯑꯃꯨꯛ ꯄꯣꯛꯄꯤꯔꯛꯅꯅꯕꯒꯤꯗꯃꯛꯇ ꯃꯄꯨ ꯃꯍꯥꯛꯀꯤ ꯃꯐꯝꯗ ꯑꯩꯈꯣꯏꯅ ꯈꯨꯔꯨꯝꯖꯔꯤ꯫ ꯀꯪꯂꯩꯄꯥꯛ ꯍꯤꯁꯇꯣꯔꯤꯀꯦꯜ ꯑꯦꯟ ꯀꯜꯆꯔꯦꯜ ꯔꯤꯁꯔꯆ ꯁꯦꯟꯇꯔꯒꯤ ꯂꯨꯆꯤꯡ ꯄꯨꯔꯦꯜ ꯑꯣꯏꯅ ꯊꯧ ꯄꯨꯕꯤꯔꯝꯕ ꯑꯍꯜ ꯏꯕꯨꯡꯉꯣ ꯋꯥꯡꯈꯦꯝꯆꯥ ꯆꯤꯡꯇꯝꯂꯦꯟ ꯖꯨꯟꯒꯤ ꯇꯥꯡ 22, 1933 ꯏꯉꯥꯒꯤ ꯊꯥꯁꯤ ꯅꯨꯃꯤꯠꯇ ꯄꯣꯛꯈꯤ ꯑꯗꯨꯒ ꯂꯩꯈꯤꯗꯕ ꯅꯨꯃꯤꯠꯅ ꯖꯨꯂꯥꯏꯒꯤ ꯇꯥꯡ 10, 2021 ꯏꯉꯥꯒꯤ ꯊꯥꯁꯤ ꯅꯨꯃꯤꯠꯇ ꯇꯥꯏꯕꯪꯄꯥꯜ ꯊꯥꯗꯣꯛꯈꯤ꯫ ꯃꯍꯥꯛꯀꯤ ꯑꯄꯣꯛꯄ ꯂꯩꯈꯤꯗ꯭ꯔꯕ ꯋꯥꯡꯈꯦꯝ ꯂꯩꯔꯦꯟꯖꯥꯎ, ꯑꯄꯣꯛꯄꯤ ꯂꯩꯈꯤꯗ꯭ꯔꯕꯤ ꯋꯥꯡꯈꯦꯝ ꯑꯣꯡꯕꯤ ꯄꯦꯝꯆꯥ, ꯃꯍꯥꯛꯀꯤ ꯂꯩꯐꯝ ꯁꯒꯣꯜꯕꯟ ꯊꯥꯡꯖꯝ ꯂꯩꯔꯛ, ꯏꯝꯐꯥꯜ, ꯃꯍꯩꯒꯤ ꯊꯥꯛ MA LLBꯅꯤ꯫ ꯑꯩꯈꯣꯏꯒꯤ ꯂꯩꯕꯥꯛ ꯅꯨꯡꯁꯤꯔꯕ ꯏꯄꯥ ꯏꯄꯨꯒꯤ ꯂꯩꯕꯥꯛ ꯀꯪꯂꯩꯄꯥꯛꯁꯦ ꯃꯇꯝ ꯑꯃꯗ ꯆꯍꯤ 10ꯒꯤ ꯃꯃꯥꯡꯗ ꯀꯪꯂꯩꯄꯥꯛ ꯍꯥꯏꯕ ꯋꯥꯍꯩꯁꯤ ꯁꯤꯖꯤꯟꯅꯅꯕ ꯃꯤ ꯂꯩꯔꯝꯗꯦ꯫ ꯑꯗ ꯑꯩꯈꯣꯏꯒꯤ ꯀꯪꯂꯩꯄꯥꯛ ꯍꯤꯁꯇꯣꯔꯤꯀꯦꯜ ꯀꯜꯆꯔꯦꯜ ꯔꯤꯁꯔꯆ ꯁꯦꯟꯇꯔꯁꯤ ꯊꯣꯔꯛꯇꯨꯅ ꯌꯥꯝꯅ ꯂꯥꯏꯔꯕ ꯃꯆꯥ ꯑꯩꯈꯣꯏ ꯅꯍꯥ ꯑꯍꯟ ꯈꯔ ꯄꯨꯜꯂꯒ ꯊꯣꯔꯛꯄꯗꯒꯤ ꯍꯧꯖꯤꯛꯇꯤ ꯃꯤꯇꯩꯒꯤ ꯃꯐꯝ ꯄꯨꯝꯅꯃꯛꯁꯦ ꯀꯪꯂꯩꯄꯥꯛ ꯍꯥꯏꯕꯁꯤ ꯂꯣꯏꯅ ꯍꯥꯏꯅꯔꯦ꯫ ꯒꯚꯔꯟꯃꯦꯟꯠꯀꯤ ꯑꯆꯧꯕ ꯐꯝ ꯑꯃ ꯇꯣꯛꯊꯣꯛꯂꯒ ꯏꯅꯥꯠ ꯂꯥꯏꯅꯤꯡ ꯑꯃꯗꯤ ꯏꯄꯥ ꯏꯄꯨꯒꯤꯗꯃꯛ ꯀꯔꯤꯒꯨꯝꯕ ꯊꯕꯛ ꯈꯔ ꯇꯧꯔꯝꯂꯒꯦ ꯍꯥꯏꯗꯨꯅ ꯆꯣꯡꯊꯣꯔꯛꯈꯤ꯫ 2005ꯗ ꯏꯟꯇꯦꯂꯦꯛꯆꯨꯑꯦꯜ ꯑꯍꯜꯂꯣꯟ ꯅꯍꯥꯔꯣꯜ ꯀꯌꯥ ꯄꯨꯟꯁꯤꯟꯅꯗꯨꯅ ꯀꯪꯂꯩꯄꯥꯛ ꯍꯤꯁꯇꯣꯔꯤꯀꯦꯜ ꯑꯦꯟ ꯀꯜꯆꯔꯦꯜ ꯔꯤꯁꯔꯆ ꯁꯦꯟꯇꯔ ꯁꯥꯐꯣꯡꯈꯤ꯫ ꯔꯤꯁꯔꯆ ꯁꯦꯟꯇꯔ ꯑꯁꯤꯒꯤ ꯂꯨꯆꯤꯡꯕ ꯑꯃ ꯑꯣꯏꯅ ꯔꯤꯁꯔꯆ ꯋꯥꯔꯛ ꯀꯌꯥ ꯆꯠꯊꯗꯨꯅ ꯀꯪꯂꯩ ꯈꯨꯟꯅꯥꯏꯒꯤ ꯃꯥꯡꯈ꯭ꯔꯕ ꯋꯥꯉꯨꯂꯣꯟ ꯂꯧꯁꯤꯡ ꯀꯌꯥ ꯑꯃꯨꯛ ꯅꯧꯍꯧꯅꯅ ꯄꯨꯊꯣꯛꯄꯤꯔꯛꯈꯤ꯫ ꯃꯤꯇꯩꯒꯤ ꯑꯣꯏꯕ ꯄꯣꯠ ꯄꯨꯝꯅꯃꯛꯁꯦ ꯌꯥꯝ ꯐꯖꯅ ꯈꯪꯕ ꯍꯧꯔꯛꯑꯦ꯫ ꯑꯗꯨꯅ ꯏꯁꯩꯗꯁꯨ ꯀꯪꯂꯩꯄꯥꯛ ꯊꯥꯕ ꯁꯛꯄ ꯏꯁꯩꯁꯦ ꯄꯤ ꯇꯥꯗ ꯑꯩꯈꯣꯏ ꯅꯨꯡꯁꯤꯕ ꯏꯁꯩ ꯁꯛꯂꯛꯑꯦ ꯏꯌꯥ ꯃꯗꯨꯅ ꯅꯣꯏ ꯑꯩꯒꯤ ꯇꯨꯡꯗ ꯂꯥꯛꯀꯗꯕ ꯅꯣꯏ ꯅꯍꯥꯔꯣꯜꯅ ꯏꯝꯐꯥꯜ ꯂꯩꯕꯥꯛꯀꯤ ꯃꯅꯨꯡꯁꯤ ꯃꯥꯡꯍꯟꯒꯅꯨꯁꯤ ꯑꯗꯨꯒ ꯑꯩꯈꯣꯏꯒꯤ ꯂꯩꯕꯥꯛꯁꯤꯒꯤ ꯅꯨꯡꯁꯤꯔꯕ ꯋꯥꯡꯉꯕ ꯈ꯭ꯋꯥꯏꯗꯒꯤ ꯂꯤꯕ ꯁꯤꯡꯁꯦ ꯃꯥꯡꯗꯅꯕ ꯍꯣꯠꯅꯁꯤ꯫ ꯃꯁꯤ ꯅꯣꯏ ꯄꯨꯝꯅꯃꯛꯅ ꯃꯁꯤ ꯃꯄꯨꯡ ꯑꯃꯗ ꯈꯨꯔꯨꯝꯕꯒꯤ ꯊꯕꯛꯁꯤ ꯆꯪꯁꯤꯜꯂꯤ꯫ ꯔꯤꯁꯔꯆ ꯋꯥꯔꯛꯀꯤ ꯃꯔꯨꯑꯣꯏꯕ ꯐꯥꯏꯟꯗꯤꯡꯁ ꯀꯌꯥꯕꯨ ꯄꯨꯊꯣꯛꯄꯗ ꯑꯆꯧꯕ ꯃꯇꯦꯡ ꯑꯣꯏꯔꯤꯕ ꯃꯃꯤꯡ ꯑꯣꯏꯅ ꯍꯥꯏꯔꯕꯗ ꯏꯄꯥ ꯏꯄꯨꯒꯤ ꯂꯧꯁꯤꯡꯒꯤ ꯄꯨꯀꯩ ꯑꯣꯏꯔꯤꯕ ꯄꯨꯌꯥ, ꯋꯥꯀꯣꯛꯂꯣꯟ, ꯍꯤꯂꯦꯜ ꯊꯤꯂꯦꯜ, ꯁꯂꯥꯏ ꯑꯃ ꯏꯂꯣꯟ ꯄꯨꯀꯣꯛ ꯄꯨꯌꯥ ꯑꯁꯤꯅꯤ꯫ ꯄꯨꯌꯥ ꯑꯁꯤꯗ ꯌꯨꯝꯐꯝ ꯑꯣꯏꯔꯒ ꯂꯤꯁꯥꯡ ꯁꯤꯠꯅ ꯆꯥꯎꯔꯥꯛꯅ ꯆꯍꯤ 40-50ꯃꯨꯛ ꯔꯤꯁꯔꯆ ꯇꯧꯔꯛꯈꯤ꯫ ꯔꯤꯁꯔꯆ ꯋꯥꯔꯛꯀꯤ ꯈꯨꯗꯣꯜ ꯑꯣꯏꯅ ꯑꯍꯜ ꯏꯕꯨꯡꯉꯣ ꯋꯥꯡꯈꯦꯝꯆꯥ ꯆꯤꯡꯇꯝꯂꯦꯟꯅ ꯍꯤꯡꯂꯤꯉꯩ ꯃꯇꯝꯗ ꯂꯥꯏꯔꯤꯛ 25ꯔꯣꯝ ꯈꯨꯗꯣꯜ ꯇꯝꯕꯤꯔꯝꯈꯤ꯫ ꯂꯥꯏꯔꯤꯛꯁꯤꯡ ꯑꯗꯨꯗꯤ ꯂꯥꯏꯔꯤꯛ 25 ꯑꯁꯤ ꯑꯍꯜ ꯏꯕꯨꯡꯉꯣ ꯋꯥꯡꯈꯦꯝꯆꯥ ꯆꯤꯡꯇꯝꯂꯦꯟꯅ ꯍꯤꯡꯂꯤꯉꯩ ꯃꯇꯝꯗ ꯔꯤꯁꯔꯆ ꯇꯧꯗꯨꯅ ꯄꯨꯊꯣꯛꯄꯤꯔꯝꯕ ꯂꯥꯏꯔꯤꯛꯁꯤꯡꯅꯤ꯫ ꯂꯣꯏꯅꯅ ꯃꯈꯥ ꯇꯥꯔꯛꯄꯗꯁꯨ ꯔꯤꯁꯔꯆ ꯁꯦꯟꯇꯔ ꯑꯁꯤꯅ ꯔꯤꯁꯔꯆ ꯋꯥꯔꯛ ꯀꯌꯥ ꯑꯃ ꯃꯈꯥ ꯆꯠꯊꯗꯨꯅ ꯀꯪꯂꯩ ꯏꯄꯥ ꯏꯄꯨꯁꯤꯡꯒꯤ ꯑꯋꯥꯡꯕ ꯋꯥꯈꯜꯂꯣꯟ ꯑꯗꯨ ꯃꯤꯌꯥꯝꯗ ꯑꯃꯨꯛ ꯅꯧꯅ ꯄꯨꯊꯣꯛꯆꯗꯨꯅ ꯏꯔꯝꯗꯝ ꯀꯪꯂꯩꯄꯥꯛ ꯑꯁꯤꯒꯤ ꯊꯧꯒꯜ ꯇꯧꯈꯤꯒꯅꯤ ꯍꯥꯏꯕ ꯋꯥꯐꯝ ꯑꯁꯤ ꯔꯤꯁꯔꯆ ꯁꯦꯟꯇꯔꯒꯤ ꯃꯥꯏꯀꯩꯗꯒꯤ ꯊꯝꯖꯔꯤ꯫ ꯄꯨꯝꯅꯃꯛ ꯌꯥꯏꯐꯃꯤꯟꯅꯔꯁꯤ꯫